ꯑꯁ, ꯀꯩꯅꯣ ꯃꯀꯣꯛꯁꯦ ꯇꯥꯈ꯭ꯔꯦꯅꯦꯍꯦ꯫ ꯂꯣꯏ ꯇꯥꯔꯦꯅꯦꯍꯦ, ꯃꯀꯟꯁꯨ ꯂꯣꯏ ꯇꯥꯔꯦꯅꯦꯍꯦ꯫ ꯂꯦꯟꯗꯤꯡ ꯁꯥꯏꯠꯀꯤ ꯏꯟꯁꯥꯡ꯫ ꯁꯤ ꯍꯥꯟꯅ ꯍꯥꯞꯆꯜꯂꯣ꯫ ꯀꯨꯂꯥꯟꯇ꯭ꯔꯣ꯫ ꯀꯔꯤꯒꯨꯝꯕ ꯌꯨꯝꯗ ꯂꯩꯔꯤꯕ ꯑꯉꯥꯡꯁꯤꯡꯒꯤ ꯃꯍꯩ ꯃꯁꯤꯡꯒꯤ, ꯋꯥꯈꯜ ꯂꯧꯁꯤꯡꯒꯤ, ꯀ꯭ꯂꯥꯁ ꯇꯤꯆꯔꯅ ꯄꯤꯔꯛꯄ ꯍꯣꯝꯋꯥꯔꯛꯀꯤ, ꯄ꯭ꯔꯣꯖꯦꯛ ꯋꯥꯔꯛꯀꯤ ꯑꯃꯗꯤ ꯑꯇꯩ ꯑꯇꯩꯒꯤ ꯑꯋꯥꯠꯄ ꯃꯦꯟꯈꯠꯄ ꯉꯝꯗꯕ ꯂꯩꯔꯕꯗꯤ ꯌꯨꯝꯗ ꯑꯣꯖꯥ ꯀꯧꯕꯤꯗꯨꯅ ꯇꯥꯛꯍꯟꯕꯤꯕ ꯌꯥꯔꯦ꯫ ꯁ꯭ꯀ꯭ꯔꯤꯟꯗ ꯊꯣꯛꯍꯟꯖꯔꯤꯕ ꯅꯝꯕꯔ ꯑꯁꯤꯗ ꯀꯣꯜ ꯇꯧꯕꯤꯕ ꯅꯠꯇ꯭ꯔꯒ ꯂꯤꯛꯇꯥꯛ ꯏꯗꯨ ꯁꯔꯚꯤꯁꯦꯁ ꯀꯧꯕ ꯐꯦꯁꯕꯨꯛ ꯄꯦꯖ ꯑꯁꯤꯗ ꯀꯣꯟꯇꯦꯛ ꯇꯧꯕꯤꯗꯨꯅ ꯈꯨꯗꯣꯡꯆꯥꯕ ꯑꯁꯤ ꯂꯧꯕꯤꯕ ꯌꯥꯔꯦ꯫ ꯀꯨꯂꯥꯟꯇ꯭ꯔꯣ ꯃꯄꯨꯜ ꯑꯃ, ꯃꯁꯥꯒꯤ ꯆꯥꯝꯃ ꯂꯥꯛꯆꯔꯕ ꯀꯨꯂꯥꯟꯇ꯭ꯔꯣ ꯑꯣꯏꯔꯤꯁꯦ꯫ ꯆꯥꯝꯗ꯭ꯔꯁꯨ ꯌꯥꯔꯦꯅ ꯈꯜꯂꯦ꯫ ꯑꯋꯥ ꯐꯗꯤꯒꯣꯝꯒꯤ ꯐꯥꯔꯝ ꯇꯧꯕꯤꯅꯤꯡꯕ, ꯌꯨꯝꯒꯤ ꯍꯤꯡꯈꯣꯜꯗ ꯈꯔ ꯊꯥꯖꯤꯟꯕꯤꯕ, ꯎꯄꯨ ꯉꯥ ꯍꯥꯄꯛꯄꯒꯤ ꯎꯄꯨꯗ ꯈꯔ ꯊꯥꯕꯤꯅꯤꯡꯕ ꯏꯔꯩꯆꯥꯁꯤꯡꯅ ꯑꯋꯥ ꯐꯗꯤꯒꯣꯝ ꯃꯔꯨ ꯂꯩꯕꯒꯤ ꯍꯣꯝ ꯗꯦꯂꯤꯚꯔꯤꯒꯤ ꯈꯨꯗꯣꯡꯆꯥꯕ ꯂꯧꯕꯤꯕ ꯌꯥꯔꯦ꯫ ꯁ꯭ꯀ꯭ꯔꯤꯟꯗ ꯊꯣꯛꯍꯟꯖꯔꯤꯕ ꯅꯝꯕꯔ ꯅꯠꯇ꯭ꯔꯒ ꯑꯋꯥ ꯐꯗꯤꯒꯣꯝ ꯃꯅꯤꯄꯨꯔ ꯀꯧꯕ ꯐꯦꯁꯕꯨꯛ ꯄꯦꯖꯇ ꯀꯣꯟꯇꯦꯛ ꯇꯧꯕꯤꯌꯨ꯫ ꯃꯆꯨ ꯃꯔꯥꯡ ꯀꯩ ꯀꯔꯥ ꯃꯆꯤꯟ ꯊꯨꯝꯇꯪꯒ ꯌꯥꯎꯔꯝꯃꯗꯤ ꯈꯪꯒꯗꯕꯅꯤ꯫ ꯁꯣꯏꯈ꯭ꯔꯦ ꯃꯆꯤꯟ꯫ ꯒ꯭ꯌꯥꯁ ꯃꯩ ꯆꯨꯈꯠꯂꯦ꯫ ꯑꯁ, ꯈꯥꯡ ꯁꯥꯕ ꯉꯥꯏꯕ꯫ ꯑꯋꯥ ꯐꯗꯤꯒꯣꯝ ꯀꯨꯂꯥꯟꯇ꯭ꯔꯣꯅ ꯂꯦꯞ ꯂꯦꯞꯃꯨꯛ ꯋꯥꯡꯉꯛꯑꯕ ꯃꯇꯝꯅꯤ ꯍꯧꯖꯤꯛꯇꯤ꯫ ꯊꯥꯏꯅꯒꯤ ꯑꯍꯜ ꯂꯃꯟꯒꯤ ꯄ꯭ꯔꯃꯥꯟ ꯄꯥꯟꯊꯩ ꯑꯃ ꯂꯩꯇꯥꯏꯅꯦ, ꯈꯥꯃꯦꯟꯗ ꯀꯩꯔꯥꯛ ꯊꯥꯔꯅꯤ꯫ ꯑꯗꯨꯃꯥꯏꯅ ꯇꯧꯗꯅ ꯑꯋꯥ ꯐꯗꯤꯒꯣꯝꯁꯦ ꯅꯍꯥꯟꯋꯥꯏꯗꯤ ꯏꯄꯤꯛ ꯄꯤꯛꯑꯒ ꯑꯩꯈꯣꯏꯒꯤ ꯂꯩꯕꯥꯛꯇ ꯅꯞꯁꯤꯜꯂ ꯍꯧꯔꯝꯕꯗꯣ ꯍꯧꯖꯤꯛꯇꯤ ꯂꯦꯞ ꯂꯦꯞꯃꯨꯛ ꯋꯥꯡꯉꯦ, ꯀꯩꯔꯥꯛ ꯊꯥꯕ ꯌꯥꯔꯦ ꯍꯥꯏꯕ꯫ ꯔꯥꯖꯁꯊꯥꯟꯗꯒꯤ ꯂꯥꯛꯄ ꯏꯟꯖꯤꯟ ꯍꯩꯖꯤꯜꯂꯤ꯫ ꯈꯤꯇꯪꯒ ꯌꯥꯅꯤ ꯈꯜꯂꯤ꯫ ꯐꯖꯅ ꯁꯥꯖꯤꯜꯂꯛꯏ꯫ ꯇꯦꯖꯄꯇꯥ ꯍꯥꯟꯅ ꯊꯥꯗꯖꯔꯦ꯫ ꯑꯩꯁ, ꯑꯗꯒꯤꯗꯤ ꯇꯤꯜꯍꯧ ꯊꯥꯗꯖꯔꯦ꯫ ꯑꯩꯁ, ꯈꯥꯕꯩ ꯂꯥꯛꯑꯦ꯫ ꯑꯣꯠꯄ, ꯐꯖꯅ ꯑꯣꯠꯄ, ꯊꯨꯝꯅ ꯅꯝꯅꯕ ꯑꯣꯠꯄ, ꯐꯖꯅ ꯍꯦꯛꯇ ꯑꯣꯠꯄ꯫ ꯆꯅꯝ ꯀꯣꯠꯊꯖꯔꯦ, ꯐꯖꯅ ꯍꯦꯛꯇ ꯀꯣꯠꯊꯖꯕ꯫ ꯈꯥꯕꯩ ꯂꯥꯛꯑꯦ꯫ ꯑꯣꯠꯄ꯫ ꯈꯥꯃꯦꯟ ꯑꯁꯤꯟꯕꯤ ꯈꯔ ꯑꯃꯨꯛ JCB ꯃꯥꯟꯕ ꯈꯨꯠꯁꯤꯅ ꯀꯣꯠꯊꯖꯕ꯫ ꯈꯥꯕꯩ ꯂꯥꯛꯑꯦ꯫ ꯑꯣꯠꯄ꯫ ꯀꯨꯂꯥꯟꯇ꯭ꯔꯣ ꯃꯄꯥꯝꯕꯤ ꯑꯃ ꯂꯥꯛꯑꯦ꯫ ꯆꯥꯟꯅꯒꯗꯕ ꯆꯥꯡꯒꯤ ꯃꯔꯨ ꯃꯔꯥꯡ ꯈꯔ ꯊꯥꯗꯖꯕ꯫ ꯈꯖꯤꯛꯇꯪꯒ ꯊꯥꯗꯖꯕ꯫ ꯑꯣꯠꯄ꯫ ꯆꯥꯟꯅꯒꯗꯕ ꯆꯥꯡꯒꯤ ꯀꯂꯔ, ꯃꯆꯨ ꯂꯥꯛꯑꯦ, ꯊꯥꯗꯖꯕ꯫ ꯈꯖꯤꯛꯇꯪꯒ ꯊꯥꯗꯖꯕ꯫ ꯈꯔꯒ ꯊꯥꯗꯖꯕ꯫ ꯈꯖꯤꯛꯇꯪꯒ ꯊꯥꯗꯖꯕ꯫ ꯈꯥꯕꯩ ꯂꯥꯛꯑꯦ꯫ ꯑꯣꯠꯄ꯫ ꯀꯨꯂꯥꯟꯇ꯭ꯔꯣꯅꯤ꯫ ꯊꯥꯗꯁꯜꯂꯦ꯫ TDS ꯃꯤꯇꯔꯗ 62 ppm ꯂꯩꯈꯤꯕ ꯑꯗꯨꯒꯨꯝꯕ ꯑꯣꯀꯦꯒꯤ ꯏꯁꯤꯡ ꯑꯝꯇꯪ ꯂꯧꯖꯔꯦ꯫ ꯏꯁꯤꯡ ꯃꯥꯏꯁꯤꯡ ꯈꯔ ꯍꯩꯖꯤꯟꯖꯔꯦ꯫ ꯑꯣꯀꯦꯒꯤ ꯏꯁꯤꯡ ꯍꯥꯞꯄꯅꯤꯅ ꯑꯣꯀꯦꯒꯤ ꯃꯍꯥꯎ ꯇꯥꯔꯛꯀꯅꯤ ꯍꯥꯏꯕ ꯊꯥꯖꯕ ꯂꯩ꯫ ꯑꯣꯠꯄ꯫ ꯕ꯭ꯔꯍ꯭ꯃꯄꯨꯔ ꯅꯍꯥꯕꯝ ꯂꯩꯀꯥꯏꯗ ꯂꯩꯕ ꯁ꯭ꯃꯥꯏꯜꯒꯤ ꯁꯤꯔꯥꯔꯥꯈꯣꯡꯒꯤ ꯃꯣꯔꯣꯛ ꯀꯥꯎꯕ ꯌꯥꯗꯦ꯫ ꯈꯔ ꯊꯥꯊꯖꯔꯤ꯫ ꯆꯥꯟꯅꯒꯗꯕ ꯆꯥꯡꯒꯤ ꯃꯣꯔꯣꯛ ꯈꯔ ꯊꯥꯊꯖꯔꯤ꯫ ꯈꯤꯇꯪꯒ ꯊꯥꯊꯖꯕ, ꯈꯖꯤꯛꯇꯪꯒ ꯍꯥꯞꯆꯤꯟꯖꯕ꯫ ꯁꯥꯍꯟꯕ ꯌꯥꯗꯦ, ꯁꯥꯍꯟꯗꯕꯁꯨ ꯌꯥꯗꯦ꯫ ꯆꯥꯡ ꯃꯥꯟꯅꯅ ꯍꯥꯞꯆꯤꯟꯕ, ꯇꯣꯠꯄ꯫ ꯆꯥꯟꯅꯒꯗꯕ ꯆꯥꯡꯒꯤ ꯊꯨꯝ ꯈꯔ ꯅꯥꯞ ꯇꯝꯖꯔꯦ꯫ ꯀꯣꯂꯥꯟꯇ꯭ꯔꯣꯗꯁꯨ ꯇꯝꯃꯦ, ꯆꯤꯀꯦꯟꯗꯁꯨ ꯇꯝꯃꯦ꯫ ꯑꯗꯨꯒ ꯊꯥꯊꯖꯔꯦ꯫ ꯌꯥꯛꯄꯤꯗꯕꯤ ꯂꯥꯏ, ꯍꯥꯎꯕꯤꯕꯤ ꯂꯥꯏ꯫ ꯈꯖꯤꯛꯇꯪꯒ ꯍꯥꯞꯆꯤꯟꯖꯔꯦ, ꯈꯤꯇꯪꯒ ꯍꯥꯞꯆꯤꯟꯖꯔꯦ꯫ ꯈꯥꯕꯩ ꯂꯥꯛꯑꯦ꯫ ꯑꯣꯠꯄ꯫ ꯃꯀꯣꯛ ꯍꯥꯞꯄꯒꯤ ꯋꯥꯔꯤꯗ ꯚꯤꯗꯤꯑꯣ ꯅꯝꯃꯦꯅ ꯇꯧꯔꯒ ꯑꯝꯇ ꯅꯝꯃꯝꯗ꯭ꯔꯦ꯫ ꯌꯥꯝ ꯊꯤꯅ ꯄꯣꯁ ꯇꯥꯕ ꯋꯥꯔꯤ ꯁꯥꯈ꯭ꯔ ꯃꯇꯨꯡꯗ ꯅꯝꯃꯝꯗ꯭ꯔꯦ꯫ ꯌꯥꯗ꯭ꯔꯦ꯫ ꯁꯤꯅꯤ ꯀꯦꯃꯦꯔꯥ ꯐꯠꯇꯕ ꯄꯥꯏꯕ ꯍꯥꯏꯕꯁꯦ꯫ ꯀꯦꯃꯦꯔꯥ ꯑꯐꯕ ꯄꯥꯏꯕ ꯑꯣꯏꯇꯥꯔꯗꯤ ꯑꯗꯨꯝ ꯅꯝꯃꯒ ꯊꯝꯃꯗꯕꯗꯣ ꯑꯩꯅ ꯄꯨꯁ ꯑꯃꯨꯛ ꯊꯝ, ꯄ꯭ꯂꯦ ꯑꯃꯨꯛ ꯇꯧ, ꯄꯨꯁ ꯑꯃꯨꯛ ꯊꯝ, ꯄ꯭ꯂꯦ ꯑꯃꯨꯛ ꯇꯧ ꯇꯧꯕꯒꯤ꯫ ꯈꯥꯕꯩ ꯂꯥꯛꯑꯦ꯫ ꯑꯃꯨꯛꯇꯪ ꯐꯖꯅ ꯍꯦꯛꯇ ꯑꯣꯠꯄ꯫ ꯐꯖꯅ ꯅꯥꯟꯅ ꯃꯈꯣꯡꯅꯦ, ꯃꯈꯨꯠꯅꯦ, ꯃꯈꯣꯛ, ꯃꯈꯨꯠꯇꯤ ꯌꯥꯎꯗꯦ, ꯃꯥꯗꯤ ꯃꯁꯥ ꯑꯣꯏꯅ ꯂꯥꯛꯀꯅꯤ꯫ ꯃꯀꯣꯛꯁꯦ ꯃꯆꯤꯟ ꯑꯝꯇꯪ ꯌꯥꯎꯔꯗꯤ ꯄꯣꯁ ꯇꯥꯗꯧꯅꯤ ꯃꯁꯤ꯫ ꯐꯖꯅ ꯍꯦꯛꯇ ꯑꯣꯠꯄ꯫ ꯁꯤꯗ ꯊꯥꯎ ꯑꯃꯁꯨ ꯌꯥꯎꯔꯤꯅꯦ꯫ ꯁꯤ ꯊꯥꯎꯁꯤ ꯍꯥꯞꯇꯕ ꯐꯕꯅꯤ ꯁꯤꯗꯤ꯫ ꯀꯩꯗꯧꯗꯣꯏꯅꯣ? ꯀꯔꯤ? ꯀꯔꯤꯝ ꯀꯥꯟꯗꯕꯅꯤ ꯁꯤ꯫ ꯂꯣꯏꯅꯃꯛ ꯅꯠꯇꯦ, ꯃꯍꯤ ꯂꯣꯏ ꯑꯣꯟꯊꯣꯛꯈꯤꯅꯤ꯫ ꯀꯔꯤꯝ ꯀꯥꯟꯗꯕꯅꯤ, ꯑꯩ ꯌꯦꯡꯉꯨꯅꯤ ꯃꯃꯥꯡꯗ꯫ ꯀꯔꯤꯝ ꯀꯥꯟꯅꯗꯕ ꯄꯣꯠꯅꯤ ꯁꯤꯁꯦ꯫ ꯍꯥꯎꯁꯨ ꯍꯥꯎꯇꯕ, ꯀꯔꯤꯝ ꯀꯥꯟꯅꯗꯕ ꯄꯣꯠꯅꯦꯕꯀꯣ꯫ ꯌꯦꯡꯉꯨꯅꯤ꯫ ꯑꯁ, ꯀꯩꯅꯣ ꯃꯀꯣꯛꯁꯦ ꯇꯥꯈ꯭ꯔꯦꯅꯦꯍꯦ꯫ ꯂꯣꯏ ꯇꯥꯔꯦꯅꯦ, ꯃꯀꯟ ꯂꯣꯏ ꯇꯥꯔꯦꯅꯦ꯫ ꯁꯤ ꯈꯨꯑꯣꯠꯁꯦ ꯀꯩ ꯈꯨꯑꯣꯠꯅꯣ? ꯃꯀꯣꯛꯁꯦ ꯃꯈꯥ ꯂꯤꯊꯔꯤꯁꯦ ꯀꯩꯅꯣ? ꯃꯀꯣꯛ ꯇꯥꯈꯤꯕꯗꯒꯤ ꯃꯀꯣꯛꯁꯦ ꯃꯃꯩꯁꯨ ꯇꯣꯛꯀꯦ, ꯇꯣꯛꯑꯣ꯫ ꯃꯀꯣꯛꯇꯣ ꯐꯠꯇꯦ ꯌꯥꯝꯅ꯫ ꯌꯥꯅꯤ, ꯃꯀꯣꯛꯇꯤ ꯑꯗꯨꯝ ꯆꯥꯝꯊꯣꯛꯑ ꯁꯦꯡꯉꯣ꯫ ꯃꯀꯣꯛꯇꯤ ꯏꯁꯦꯡꯗ ꯁꯦꯡꯉꯦ ꯑꯗꯨꯅꯤꯅꯦ꯫ ꯍꯣꯏ, ꯃꯀꯣꯛꯇꯨꯁꯨ ꯆꯥꯝꯃꯤꯉꯥꯏꯗ ꯃꯀꯟꯁꯨ ꯃꯤꯔꯥꯏꯒꯅꯨꯅꯦ꯫ ꯃꯀꯟꯗꯤ ꯈꯔ ꯀꯨꯏ ꯆꯪꯅꯤ, ꯃꯀꯣꯛꯇꯤ ꯉꯥꯛꯇꯪ ꯆꯥꯝꯕ ꯁꯦꯡꯉꯦꯕ꯫ ꯑꯣ, ꯃꯀꯣꯛꯇꯤ ꯏꯁꯦꯡꯗ ꯁꯦꯡꯉꯦꯕ꯫ ꯁꯤꯅꯤꯅꯦ꯫ ꯃꯀꯣꯛꯅꯕꯨ ꯇꯧꯔꯗꯤ ꯏꯌꯥꯗ ꯌꯥꯏ, ꯏꯁꯦꯡꯗ ꯁꯦꯡꯉꯦ ꯍꯥꯏꯁꯦ꯫ ꯑꯗꯣ ꯃꯀꯟꯗꯨꯁꯨ ꯆꯥꯝꯃꯨ ꯐꯖꯅ, ꯐꯖꯅ ꯅꯥꯟꯅ ꯆꯥꯝꯃꯨ꯫ ꯑꯩ ꯁꯣꯏꯕꯅꯤ, ꯈꯥꯕꯩ ꯄꯥꯏꯕꯗ ꯁꯣꯏꯕꯅꯤ꯫ ꯑꯁ, ꯄꯨꯝꯆꯥ ꯍꯦꯛ ꯆꯥꯏ꯫ ꯆꯥꯛ ꯊꯣꯡꯉꯤꯕ ꯄꯨꯖꯥꯔꯤ, ꯈꯥꯕꯩ ꯄꯥꯏꯔꯤꯕ ꯄꯨꯖꯥꯔꯤ ꯁꯤꯜꯂꯨ ꯍꯥꯏꯕꯒꯤ ꯃꯇꯥꯡꯗ ꯂꯥꯛꯑꯦ꯫ ꯑꯩꯈꯣꯏꯒꯤ ꯒꯥꯔꯤ ꯊꯧꯕꯗ ꯗ꯭ꯔꯥꯏꯚꯔꯅ ꯁꯨꯝ ꯁꯣꯏꯖꯜꯂꯛꯑꯒꯗꯤ ꯑꯩꯈꯣꯏ ꯗ꯭ꯔꯥꯏꯚꯔ ꯁꯤꯟꯕꯗꯣ, ꯍꯦꯟꯗꯃꯦꯟ ꯑꯣꯏꯅ ꯀꯥꯔꯛꯄꯗꯣ, ꯑꯗꯨꯒꯤ ꯃꯑꯣꯡꯗ ꯑꯗꯨꯝ ꯂꯥꯛꯑꯦ꯫ ꯑꯗ ꯁꯤꯗꯤ ꯍꯧꯖꯤꯛ ꯀꯨꯞꯁꯟꯈ꯭ꯔꯒꯦ, ꯈꯔ ꯑꯣꯠꯇꯅꯕꯒꯤꯗꯃꯛꯇ꯫ ꯑꯣꯠꯄꯁꯦ ꯌꯥꯝ ꯇꯜꯂꯛꯑꯦ, ꯑꯗꯨꯗꯨꯅ ꯑꯣꯠꯂꯔꯣꯏꯒꯦ꯫ ꯃꯀꯣꯛꯇ ꯏꯁꯦꯡꯅ ꯁꯦꯡꯕꯒꯤ ꯁꯦꯡꯅ ꯆꯪꯈꯤꯕꯒꯤ ꯋꯥꯅꯤ꯫ ꯑꯇꯣꯞꯄꯗ ꯇꯥꯔꯝꯃꯗꯤ, ꯑꯇꯣꯞꯄ ꯑꯩꯈꯣꯏ ꯃꯇꯣꯡꯅ ꯇꯥꯔꯝꯃꯗꯤ ꯃꯥꯡꯉꯦꯅ ꯇꯧꯈ꯭ꯔꯗꯕꯅꯤ꯫ ꯁꯦꯡꯉꯔꯣꯏꯗꯕꯅꯤ꯫ ꯃꯩꯁꯥꯁꯦ ꯁꯨꯝ ꯐꯪꯉꯛꯄꯅꯤꯅꯀꯣ, ꯃꯀꯣꯛꯁꯦ ꯁꯥꯔꯛꯑꯅꯤ ꯈꯟꯗ ꯂꯤꯊꯔꯛꯏꯗꯣ ꯎꯗ꯭ꯔꯥ? ꯃꯀꯣꯛ ꯁꯥꯅ ꯀꯟꯅ ꯂꯤꯊꯔꯛꯏꯗꯣ꯫ ꯍꯩꯈ꯭ꯔꯦꯅꯦ ꯑꯗꯨꯗꯤ꯫ ꯃꯣꯏ ꯃꯀꯣꯛꯁꯤꯒ ꯂꯤꯊꯕꯁꯦ ꯍꯩꯒꯠꯂꯦ ꯃꯣꯏ꯫ ꯃꯀꯣꯛꯅ ꯃꯔꯨꯅꯤ꯫ ꯀꯨꯂꯥꯟꯇ꯭ꯔꯣ ꯈꯔ ꯌꯦꯞꯁꯜꯂꯦ ꯑꯗꯨꯗꯤ꯫ ꯁꯤꯗ ꯀꯨꯂꯥꯟꯇ꯭ꯔꯣ, ꯅꯪ ꯀꯨꯂꯥꯟꯇ꯭ꯔꯣ ꯁꯥꯏꯅꯦ ꯍꯥꯏꯕꯅꯤꯅ ꯀꯨꯂꯥꯟꯇ꯭ꯔꯣ ꯈꯔ ꯌꯦꯞꯁꯜꯂꯦ꯫ ꯀꯨꯞꯅꯕꯒꯤꯗꯃꯛꯇ ꯀꯨꯈꯝ ꯂꯥꯛꯑꯦ꯫ ꯀꯨꯞꯁꯜꯂꯦ ꯐꯖꯅ꯫ ꯀꯨꯂꯥꯟꯇ꯭ꯔꯣ ꯂꯤꯈꯠꯂ ꯂꯩꯔꯦꯅꯦ, ꯁꯥꯡꯃꯟꯈꯤꯗꯅ꯫ ꯀꯨꯞꯄ꯫ ꯃꯨꯟꯕ ꯉꯥꯏꯕ, ꯁꯥꯕ ꯉꯥꯏꯕ, ꯍꯥꯎꯕ ꯉꯥꯏꯕ꯫ ꯃꯀꯣꯛ ꯇꯥꯕꯤꯔꯛꯇꯕꯤ ꯂꯥꯏ, ꯐꯖꯅ ꯑꯣꯠꯄꯤꯕꯤ ꯂꯥꯏ꯫ ꯌꯣꯠꯁꯕꯤꯁꯦ ꯂꯦꯡꯉꯦ ꯑꯗꯨꯅ ꯉꯥꯛꯇꯪ ꯀꯨꯞꯄ ꯌꯥꯔꯤ꯫ ꯑꯗꯨ ꯌꯥꯔꯦ꯫ ꯌꯦꯞꯄꯤꯉꯩꯗ ꯀꯨꯂꯥꯟꯇ꯭ꯔꯣꯁꯦ ꯈꯔ ꯈꯔ ꯁꯨꯝ ꯌꯦꯞꯁꯜꯂꯒꯦ꯫ ꯁꯤꯡ ꯈꯤꯇꯪ ꯄꯥꯏꯈꯠꯆꯕ, ꯊꯥꯛꯆꯟꯖꯕ, ꯈꯖꯤꯛꯇꯪꯒ ꯊꯥꯊꯖꯕ꯫ ꯁꯤꯗꯤ ꯈꯔ ꯀꯣꯊꯕ ꯌꯥꯔꯦꯅꯦ꯫ ꯀꯣꯊꯕꯁꯦ ꯃꯌꯥꯝꯅꯗꯤ ꯍꯦꯛꯇ ꯋꯥꯈꯜꯁꯦ ꯂꯥꯟꯅ ꯈꯜꯂꯦ꯫ ꯑꯩꯈꯣꯏꯅꯗꯤ ꯊꯨꯝ ꯌꯦꯡꯕꯩ ꯀꯣꯊꯔꯤꯁꯦ꯫ ꯌꯦꯡꯕꯤꯔꯣꯅꯦ꯫ ꯀꯨꯂꯥꯟꯇ꯭ꯔꯣ ꯁꯥꯏꯅꯕ ꯀꯨꯂꯥꯟꯇ꯭ꯔꯣ ꯑꯃꯒ ꯁꯛꯀꯠꯆꯔꯛꯑꯒꯦ꯫ ꯈꯥꯕꯩꯁꯤꯗꯤ ꯁꯤꯁꯤꯒ ꯁꯥꯏꯕꯤꯔꯣ, ꯑꯗꯨꯒ ꯊꯨꯝ ꯌꯦꯡꯉꯣ꯫ ꯈꯔ ꯊꯨꯅ ꯑꯝꯇꯪ ꯌꯦꯡꯕꯤꯔꯣ, ꯑꯗꯨꯒ ꯑꯩꯅ ꯀꯨꯂꯥꯟꯇ꯭ꯔꯣ ꯂꯧꯈꯠꯆꯔꯒꯦ, ꯍꯥꯏꯗꯤ ꯀꯨꯂꯥꯟꯇ꯭ꯔꯣ ꯁꯥꯏꯅ ꯍꯥꯏꯈꯤꯕꯅꯤꯅ꯫ ꯊꯨꯝꯗꯤ ꯑꯗꯨꯝ ꯅꯝꯃꯝꯃꯅꯤꯗ꯫ ꯑꯩꯅ ꯊꯥꯛꯄ ꯊꯨꯝ, ꯑꯩꯅ ꯊꯥꯛꯄ ꯊꯨꯝꯕꯨ ꯅꯝꯗꯦ ꯍꯥꯏꯕ꯭ꯔꯥ? ꯀꯔꯤ? ꯍꯌꯦꯡꯈꯩ ꯑꯉꯧꯕ ꯑꯗꯒꯤ ꯁꯨꯃꯥꯏꯅ ꯇꯦꯁ ꯇꯧꯕꯒꯤ ꯂꯧꯖꯗ꯭ꯔꯁꯨ ꯌꯥꯔꯦꯕ꯫ ꯍꯥꯏꯗꯤ ꯆꯞ ꯆꯥꯅ ꯑꯗꯨꯝ ꯊꯝꯖꯤꯜꯂꯛꯑꯒꯗꯤ ꯑꯩꯈꯣꯏ ꯀꯃꯥꯏꯅ ꯁꯣꯏꯔꯦꯕ꯫ ꯕꯨꯡꯉꯣꯗꯣ ꯀꯧꯔꯣ꯫ ꯁꯤ ꯌꯦꯡꯉꯣ꯫ ꯊꯨꯝ꯫ ꯌꯦꯡꯉꯦ, ꯌꯦꯡꯉꯣ, ꯃꯇꯨꯡ ꯇꯧꯔꯣ꯫ ꯑꯀꯣꯠꯄꯤ ꯂꯥꯛꯑꯦ꯫ ꯃꯌꯥꯝ ꯁꯤ ꯈꯥꯏꯗꯣꯛꯏꯁꯤ ꯌꯥꯝꯃꯟꯈ꯭ꯔꯦꯗ ꯑꯣꯟꯊꯣꯛꯅ ꯍꯥꯏꯗꯣꯏꯅꯤ꯫ ꯈꯥꯏꯗꯣꯛꯄ ꯅꯠꯇꯦ, ꯆꯥꯛꯀ ꯆꯥꯅꯕꯅꯦ ꯑꯗꯨꯅꯤ꯫ ꯍꯣꯔꯦꯟ ꯁꯤꯅ ꯈꯔ ꯍꯥꯎꯋꯦ ꯇꯧꯕꯅꯤ꯫ ꯀꯨꯂꯥꯟꯇ꯭ꯔꯣꯗ ꯂꯣꯏ ꯆꯪꯈ꯭ꯔꯦꯕ꯫ ꯌꯥꯅꯤ ꯈꯜꯂꯦ꯫ ꯑꯣꯀꯦꯒꯤ ꯏꯁꯤꯡ ꯂꯥꯛꯑꯦ꯫ ꯍꯩꯖꯤꯜꯂꯨ꯫ ꯐꯖꯔꯦ꯫ ꯄꯨꯔꯥ ꯑꯣꯏꯅ ꯍꯩꯈ꯭ꯔꯦ꯫ ꯑꯣꯀꯦꯒꯤ ꯏꯁꯤꯡꯁꯦ ꯊꯥꯛꯄꯒꯤ ꯃꯆꯨ ꯋꯥꯅꯤ꯫ ꯃꯤꯅ ꯑꯣꯀꯦꯅ ꯐꯖꯅ ꯇꯧꯍꯜꯂꯦꯅ ꯍꯥꯏꯔꯛꯀꯅꯤ꯫ ꯉꯝꯄꯣꯠꯇꯦ꯫ ꯃꯌꯥꯏ ꯆꯜꯂꯛꯄꯒꯤ ꯑꯣꯏꯅ ꯁꯤꯡ ꯈꯔ ꯂꯥꯛꯑꯦ꯫ ꯄꯨꯟꯅ ꯍꯦꯛꯇ ꯊꯥꯛꯆꯜꯂꯦ꯫ ꯆꯥꯛꯇꯣ ꯊꯤꯔ ꯊꯝꯈ꯭ꯔꯣ, ꯏꯇꯣꯟ꯫ ꯂꯦꯟꯗꯤꯡ ꯁꯥꯏꯠꯀꯤꯗꯃꯛꯇ ꯈꯥꯕꯩ ꯑꯀꯣꯠꯄꯤꯁꯦ ꯇꯧꯔꯒ꯫ ꯂꯦꯟꯗꯤꯡ ꯁꯥꯏꯠꯀꯤ ꯆꯥꯛ ꯀꯣꯠꯊꯈꯤꯕ ꯁꯔꯨꯛ, ꯏꯔꯣꯝꯕ ꯈꯔ, ꯁ꯭ꯃꯥꯏꯜꯒꯤ ꯎ ꯃꯣꯔꯣꯛ ꯑꯆꯥꯔ ꯈꯔ꯫ ꯅꯪ ꯎ ꯃꯣꯔꯣꯛ ꯑꯆꯥꯔ ꯍꯥꯞꯀꯗ꯭ꯔꯥ? ꯇꯦꯁ ꯇꯧꯁꯤ ꯀꯩꯅꯣ꯫ ꯎ ꯃꯣꯔꯣꯛ ꯑꯆꯥꯔ꯫ ꯂꯦꯟꯗꯤꯡ ꯁꯥꯏꯠꯀꯤ ꯏꯟꯁꯥꯡ꯫ ꯑꯁ, ꯍꯩꯊꯕ ꯀꯥꯟꯗꯗꯤ ꯊꯥꯎ ꯉꯥꯛꯇ ꯑꯣꯏꯅ ꯂꯥꯛꯑꯅꯤꯅꯦ꯫ ꯈꯨꯠꯅꯦ ꯀꯩꯅꯦ ꯄꯨꯂꯞ ꯑꯣꯏꯅ ꯍꯩꯊꯗꯗꯤ ꯌꯥꯔꯣꯏ꯫ ꯁꯨꯃꯥꯏꯅ ꯇꯧꯕꯅꯤ꯫ ꯑꯣꯔꯣ ꯍꯦꯛꯇ ꯍꯩꯊꯕ꯫ ꯈꯤꯇꯪ ꯍꯩꯊꯕ꯫ ꯌꯥꯝ ꯅꯠꯇꯕꯤꯗ꯫ ꯁꯤ ꯌꯥꯔꯦ ꯈꯜꯂꯦ꯫ ꯆꯝꯄ꯭ꯔꯥꯁꯨ ꯖꯥꯠ ꯍꯦꯛꯇ ꯁꯨꯝꯖꯤꯜꯍꯧꯔꯒꯦ꯫ ꯁꯨꯝꯃꯤꯀꯥꯟꯗ, ꯆꯥꯔꯤꯀꯥꯟꯗ ꯃꯍꯥꯎꯗꯤ ꯐꯪꯉꯔꯣꯏ꯫ ꯆꯝꯄ꯭ꯔꯥ ꯁꯨꯝꯖꯤꯟꯈ꯭ꯔꯕꯅꯤꯅ ꯑꯁꯤꯟꯕ ꯑꯣꯏꯅ ꯐꯪꯉꯛꯑꯅꯤ꯫ ꯑꯗꯨꯕꯨ ꯌꯥꯏ, ꯀꯩꯁꯨ ꯀꯥꯏꯗꯦ꯫ ꯃꯍꯥꯎꯗꯤ ꯐꯪꯉꯦ ꯁꯥꯔ꯫ ꯊꯨꯝꯗꯤ ꯆꯝꯃꯕ ꯀꯩꯅꯣ ꯇꯧꯋꯦ꯫ ꯃꯀꯣꯛꯇꯣ ꯑꯩꯅ ꯆꯥꯗ꯭ꯔꯃꯛꯁꯨ ꯃꯀꯣꯛꯇꯣ ꯑꯝꯇꯪ꯫ ꯃꯀꯣꯛꯅ ꯃꯔꯨꯅꯤ꯫ ꯃꯔꯨꯅꯤ꯫ ꯉꯁꯥꯏꯒꯤ ꯑꯃꯨꯛ ꯇꯥꯈ꯭ꯔꯁꯨ ꯃꯥꯗꯤ ꯑꯗꯨꯝ ꯁꯦꯡꯉꯦ꯫ ꯁꯦꯡꯉꯦ, ꯑꯗꯨꯝ ꯁꯦꯡ ꯂꯩꯕꯁꯨ ꯁꯦꯡꯉꯦ꯫ ꯐꯖꯅ ꯁꯦꯡꯉꯦꯕ꯫ ꯑꯗꯨ ꯃꯇꯣꯛꯇꯣ ꯑꯝꯇꯪ ꯆꯤꯛꯀꯦꯔꯥ? ꯀꯥꯗꯤ ꯑꯗꯨꯝ ꯍꯥꯎꯋꯦ ꯃꯥꯗꯤ꯫ ꯃꯀꯣꯛ꯫ ꯌꯧꯕꯗ ꯀꯥꯏꯅ꯫ ꯊꯣꯡꯕꯗ ꯀꯥꯕ ꯅꯠꯇꯦ꯫